Good evening. ꯉꯁꯤ ꯚꯤꯗꯤꯑꯣꯁꯤꯗꯤ ꯑꯩꯈꯣꯏ ꯀꯩꯅꯣꯒꯤꯅꯤꯀꯣ, ꯍꯌꯦꯡꯒꯤ ꯑꯣꯏꯅꯅꯤꯀꯣ꯫ ꯍꯌꯦꯡꯒꯤ ꯑꯩꯈꯣꯏꯅ ꯇꯧꯕ ꯌꯥꯕ ꯈꯣꯠꯄ ꯌꯥꯕ ꯍꯥꯏꯅ ꯍꯥꯏꯔꯒꯗꯤ ꯍꯌꯦꯡꯁꯦ ꯀꯩꯅꯣꯅꯤꯅꯀꯣ, ꯍꯥꯏꯗꯤ ꯊꯥꯁꯤꯅꯤꯅꯀꯣ꯫ ꯊꯥꯁꯤꯒꯤ ꯃꯃꯥꯡꯗꯁꯨ ꯚꯤꯗꯤꯑꯣꯁꯄꯨꯗꯤ ꯃꯌꯥꯝ ꯁꯦꯝꯃꯦꯀꯣ꯫ ꯑꯗꯨꯅ ꯍꯥꯏꯗꯤ ꯆꯍꯤꯒꯤ ꯑꯔꯣꯏꯕ ꯑꯣꯏꯕꯅꯤꯅ ꯑꯩꯈꯣꯏꯅ ꯇꯧꯕ ꯌꯥꯕꯁꯦ ꯀꯩꯅꯣꯀꯣ, ꯍꯥꯏꯗꯤ ꯅꯍꯥꯟꯈꯩ ꯇꯧꯔꯛꯄ ꯄ꯭ꯔꯣꯁꯦꯁ ꯑꯗꯨꯝ ꯇꯧꯕꯤꯔꯣꯀꯣ꯫ ꯍꯥꯏꯗꯤ ꯑꯌꯨꯛꯀꯤ ꯁꯦꯡꯗꯣꯛꯄ ꯈꯣꯠꯇꯣꯛꯄ ꯑꯃ ꯑꯃ ꯑꯗꯨꯝꯕ ꯃꯌꯥꯝꯗꯨꯗꯤ ꯇꯧꯔꯅꯤꯀꯣ꯫ ꯑꯗꯨꯒ ꯑꯃꯅꯀꯣ, ꯊꯨꯝ ꯈꯛꯇꯪ ꯂꯧꯕꯤꯌꯨꯀꯣ꯫ ꯊꯨꯝꯁꯦ ꯑꯩꯈꯣꯏꯅ ꯈꯨꯠꯇ ꯄꯥꯏꯔꯦꯗꯅꯀꯣ, ꯍꯥꯏꯗꯤ ꯑꯦꯟꯇꯤ ꯀ꯭ꯂꯣꯛꯋꯥꯏꯁ ꯗꯤꯔꯦꯛꯁꯟꯁꯇ ꯍꯥꯏꯇꯥꯔꯦꯀꯣ, ꯑꯦꯟꯇꯤ ꯀ꯭ꯂꯣꯛꯋꯥꯏꯁ ꯗꯤꯔꯦꯛꯁꯟꯗ ꯁꯚꯦꯟ ꯇꯥꯏꯝꯁ ꯅꯠꯇ꯭ꯔꯒ ꯅꯥꯏꯟ ꯇꯥꯏꯝꯁꯀꯣ, ꯑꯗꯨꯃꯥꯏꯅ ꯇꯧꯔꯒ, ꯍꯥꯏꯗꯤ ꯐꯠꯇꯕ ꯀꯩꯀꯥ ꯂꯣꯏ ꯆꯍꯤ ꯂꯣꯏꯕꯁꯨ ꯂꯣꯏꯅ ꯆꯠꯈ꯭ꯔꯦ ꯍꯥꯏꯕꯒꯤ ꯑꯗꯨꯃꯥꯏꯅ ꯇꯧꯔꯒꯀꯣ, ꯑꯩꯅ ꯁꯤꯗ ꯇꯧꯖꯩ ꯑꯗꯨꯃꯥꯏꯅ, ꯍꯥꯏꯗꯤ ꯑꯦꯟꯇꯤ ꯀ꯭ꯂꯣꯛꯋꯥꯏꯁ ꯗꯤꯔꯦꯛꯁꯟꯁꯇꯀꯣ꯫ ꯑꯗꯨꯒ ꯁꯤꯒꯤ ꯊꯨꯝꯁꯦ ꯑꯩꯈꯣꯏꯅ ꯀꯩꯅꯣ ꯇꯧꯔꯒ, ꯍꯥꯏꯗꯤ ꯁꯤꯡꯛꯇ ꯀꯩꯗ ꯃꯄꯥꯟꯗ, ꯍꯥꯏꯗꯤ ꯐꯠꯇ ꯍꯥꯎꯗꯤ ꯑꯩꯈꯣꯏꯅ ꯈꯨꯠ ꯍꯥꯝꯗꯣꯛ ꯆꯥꯝꯊꯣꯛꯄ ꯖꯒꯥ ꯑꯃꯗꯀꯣ, ꯍꯥꯏꯗꯤ ꯐꯖꯅ ꯀꯩꯅꯣ ꯇꯧꯔꯒ ꯑꯗꯨꯃꯥꯏꯅ ꯇꯧꯔꯒ ꯆꯥꯝꯊꯣꯛꯄꯤꯈ꯭ꯔꯣ ꯁꯤꯁꯤꯃꯀꯣ꯫ ꯏꯔꯨꯖꯗ꯭ꯔꯤꯉꯩ ꯑꯗꯨꯝ ꯇꯧꯕꯤꯌꯨꯀꯣ꯫ ꯑꯗꯨꯒ ꯏꯔꯨꯖꯕꯗꯁꯨ ꯗꯦꯐꯤꯅꯦꯠꯂꯤ ꯀꯩꯅꯣꯁꯨ ꯍꯥꯞꯄꯤꯔꯣꯕ, ꯑꯗꯨꯝ ꯔꯣꯛ ꯁꯣꯜꯒꯨꯝꯕ ꯀꯩꯒꯨꯝꯕ ꯑꯩꯈꯣꯏꯅ ꯍꯥꯞꯄ ꯈꯣꯠꯄ ꯑꯃ ꯑꯃ ꯂꯩꯅꯀꯣ, ꯑꯗꯨꯃꯁꯨ ꯇꯧꯕꯤꯔꯁꯦꯕꯀꯣ꯫ ꯑꯗꯒꯤ ꯚꯤꯖꯟ ꯕꯣꯔꯗ ꯀꯥꯏꯅ ꯍꯥꯏꯔꯁꯤꯅꯀꯣ, ꯚꯤꯖꯟ ꯕꯣꯔꯗ ꯁꯦꯝꯕ ꯌꯥꯏꯀꯣ꯫ ꯚꯤꯖꯟ ꯕꯣꯔꯗꯁꯦ ꯀꯃꯥꯏꯅꯅꯣ, ꯑꯩꯅ ꯄꯥꯝꯃꯤꯕ ꯈꯣꯠꯂꯤꯕ ꯃꯌꯥꯝ ꯑꯃ ꯂꯩꯅꯀꯣ, ꯍꯥꯏꯗꯤ ꯑꯩꯒꯤ ꯚꯤꯖꯟ, ꯑꯩꯒꯤ ꯗꯤꯖꯥꯌꯔ ꯍꯥꯏꯔꯁꯤꯅꯀꯣ, ꯍꯥꯏꯗꯤ ꯌꯨꯝ ꯂꯩꯕ, ꯒꯥꯔꯤ ꯂꯩꯕ, ꯊꯕꯛ ꯑꯃ ꯇꯧꯕ ꯈꯣꯠꯄ, ꯁꯤꯒꯨꯝꯕ ꯃꯌꯥꯝꯁꯦꯀꯣ꯫ ꯑꯗꯣ ꯉꯁꯥꯏꯒꯤ ꯁꯤꯒꯤ ꯄꯤꯛꯆꯔꯁ ꯃꯌꯥꯝꯁꯦ ꯂꯣꯏꯅ ꯗꯥꯎꯟꯂꯣꯗ ꯇꯧꯔꯒ ꯀꯣꯂꯥꯖ ꯁꯦꯝꯃꯦꯗꯅꯀꯣ, ꯍꯥꯏꯗꯤ ꯄꯤꯛꯆꯔꯁ ꯃꯌꯥꯝꯁꯦ ꯂꯣꯏꯅ ꯐ꯭ꯔꯦꯝ ꯑꯃꯗ ꯆꯜꯍꯜꯂꯒ, ꯑꯩꯈꯣꯏꯅ ꯁꯝꯅ ꯅꯨꯡꯇꯤꯒꯤ ꯍꯥꯏꯔꯕꯗ ꯑꯩꯈꯣꯏꯅ ꯁꯤꯖꯤꯟꯅꯕ ꯄꯣꯠ ꯍꯥꯏꯅ ꯍꯥꯏꯔꯁꯤꯅꯦꯀꯣ, ꯁꯤꯖꯤꯟꯅꯕ ꯄꯣꯠ ꯍꯥꯏꯔ ꯑꯩꯈꯣꯏꯒꯤ ꯂꯦꯞꯇꯣꯞ ꯑꯣꯏꯔꯣ, ꯐꯣꯟ ꯑꯣꯏꯔꯣ, ꯑꯃ ꯑꯣꯏꯔꯣꯀꯣ, ꯑꯗꯨꯗ ꯀꯩꯅꯣ ꯇꯧꯔꯒꯀꯣ, ꯄꯤꯛꯆꯔꯁꯦ ꯂꯣꯏꯅ ꯀꯣꯂꯥꯖ ꯇꯧꯔꯒ ꯍꯥꯏꯗꯤ ꯍꯥꯞꯄ ꯊꯝꯕꯤꯌꯣ꯫ ꯍꯟꯗꯛ ꯆꯍꯤꯒꯤ ꯇꯥꯔꯒꯦꯠ ꯃꯌꯥꯝꯗꯣ ꯍꯥꯏꯗꯤ ꯑꯗꯨꯗ ꯇꯧꯔ ꯇꯧꯕꯤꯌꯣꯕ꯫ ꯑꯗꯨꯒꯤ ꯄꯥꯔꯠꯇꯨꯃꯁꯨ ꯂꯩꯔꯦꯀꯣ꯫ ꯑꯗꯨꯒ ꯑꯩꯈꯣꯏꯅ ꯇꯧꯕ ꯌꯥꯕ ꯈꯣꯠꯄ ꯃꯌꯥꯝ, ꯍꯥꯏꯗꯤ ꯅꯦꯒꯦꯇꯤꯚꯤꯇꯤ ꯀꯔꯤ ꯀꯔꯥ ꯂꯣꯏꯅꯃꯛ ꯔꯤꯂꯤꯁ ꯇꯧꯍꯟꯕꯒꯤ ꯃꯇꯥꯡꯗꯅ ꯍꯥꯏꯔꯒꯗꯤ ꯑꯩꯈꯣꯏꯅ ꯀꯩꯅꯣꯁꯦ, ꯍꯥꯏꯗꯤ ꯋꯥꯏꯠ ꯄꯦꯄꯔ ꯑꯃꯗ ꯕ꯭ꯂꯦꯛ ꯄꯦꯟ ꯑꯃꯅ ꯑꯩꯅ ꯏꯊꯣꯛ ꯈꯣꯠꯇꯣꯛ ꯇꯧꯗꯣ, ꯍꯥꯏꯗꯤ ꯐꯖꯅ ꯏꯔꯦꯗꯅ, ꯑꯗꯨꯒ ꯍꯥꯏꯗꯤ ꯆꯦꯗꯣ ꯑꯩꯈꯣꯏꯅ ꯁꯤꯡꯀꯨꯞ ꯁꯥꯡꯉꯩ ꯁꯦꯒꯥꯏꯔꯒ ꯗꯁꯕꯤꯟꯗ ꯅꯠꯇ꯭ꯔꯒ ꯃꯩ ꯊꯥꯗꯣꯛꯄ ꯈꯣꯠꯇꯣꯛꯄ ꯑꯗꯨꯗꯨꯃꯁꯨ ꯇꯧꯕ ꯌꯥꯔꯦꯀꯣ꯫ ꯑꯗꯨꯒ ꯑꯗꯣ ꯉꯁꯥꯏꯒꯤꯀꯣ, ꯍꯥꯏꯗꯤ ꯀ꯭ꯂꯦꯟꯖꯤꯡ ꯀꯔꯤ ꯀꯔꯥ ꯂꯣꯏꯅꯃꯛ ꯂꯣꯏꯔꯀꯥꯟꯁꯤꯗ ꯂꯣꯡꯒ ꯀꯦꯝꯐꯔꯒꯁꯦꯀꯣ, ꯍꯥꯏꯗꯤ ꯃꯩꯒꯨꯝꯕ ꯀꯩꯒꯨꯝꯕ ꯊꯥꯗꯣꯛꯄꯁꯦꯀꯣ, ꯍꯥꯏꯗꯤ ꯏꯃꯨꯡꯗꯒꯤ ꯐꯠꯇ ꯍꯥꯎꯗꯤ ꯀꯩꯀꯥ ꯍꯥꯏꯗꯤ ꯆꯠꯈꯤꯅꯕ ꯈꯣꯠꯈꯤꯅꯕ ꯑꯗꯨꯗꯨꯃꯁꯨ ꯇꯧꯕꯤꯕ ꯌꯥꯔꯦꯀꯣ꯫ ꯑꯗꯨꯒ ꯑꯇꯩ ꯑꯇꯩ ꯁꯝꯅ ꯍꯥꯏꯔꯕꯗ ꯍꯥꯏꯗꯤ ꯑꯩꯈꯣꯏꯒꯤ ꯆꯦꯛꯀꯨꯝꯕ ꯀꯩꯒꯨꯝꯕ ꯁꯦꯝꯕꯁꯨ ꯌꯥꯏꯀꯣ, ꯍꯥꯏꯗꯤ ꯊꯥꯁꯤ ꯑꯣꯏꯕꯅꯤꯅ, ꯍꯥꯏꯗꯤ ꯍꯟꯗꯛꯀꯤ ꯂꯥꯛꯀꯗꯣꯔꯤꯕ ꯆꯍꯤꯁꯤꯒꯤ ꯍꯥꯏꯗꯤ ꯑꯩꯅ ꯇꯥꯟꯅꯤꯡꯉꯤꯕ ꯑꯃꯥꯎꯟꯠꯀꯨꯝꯕ ꯀꯩꯒꯨꯝꯕ ꯂꯩꯔꯒꯗꯤ ꯑꯩꯈꯣꯏꯅ ꯑꯦꯕꯟꯗꯦꯟꯁ ꯆꯦꯛ ꯁꯦꯝꯕꯗꯨꯃ ꯑꯗꯨꯃꯁꯨ ꯌꯥꯔꯦꯀꯣ꯫ ꯑꯗꯨꯒ ꯑꯃꯅ ꯀꯤ ꯃꯦꯅꯤꯐꯦꯁꯇꯦꯁꯟꯁꯦꯀꯣ, ꯀꯤ ꯃꯦꯅꯤꯐꯦꯁꯇꯦꯁꯟ ꯍꯥꯏꯔꯒꯗꯤ ꯒꯣꯗꯦꯁ ꯍꯦꯀꯥꯇꯦ ꯀꯤ ꯃꯦꯅꯤꯐꯦꯁꯇꯦꯁꯟ ꯍꯥꯏꯅ ꯌꯥꯎꯕꯅꯦ꯫ ꯌꯥꯎꯕꯅꯦꯕ꯫ ꯁꯤꯗ ꯚꯤꯗꯤꯑꯣꯁꯤꯗ ꯑꯃꯨꯛ ꯑꯦꯛꯁꯄ꯭ꯂꯦꯟ ꯇꯧꯔꯒꯗꯤ ꯚꯤꯗꯤꯑꯣꯁꯦ ꯑꯥ ꯌꯧꯅ ꯁꯥꯡꯈ꯭ꯔꯅꯤꯀꯣ꯫ ꯑꯗꯨꯅ ꯍꯥꯟꯅꯒꯤ ꯁꯨꯝ ꯀꯩꯅꯣ ꯇꯧꯈꯤꯕ ꯈꯣꯠꯈꯤꯕ ꯑꯗꯨꯝꯕ ꯃꯌꯥꯝꯗꯣ ꯁꯤꯖꯤꯟꯅꯕꯤꯕ ꯌꯥꯏꯀꯣ꯫ ꯑꯗꯨꯒ ꯆꯦꯛꯇꯨꯅ ꯑꯗꯨꯝ ꯆꯦꯛ ꯁꯦꯝꯕꯩ ꯚꯤꯗꯤꯑꯣꯁꯨ ꯌꯥꯎꯕꯅꯤꯀꯣ, ꯑꯗꯨꯁꯨ ꯁꯦꯝꯕꯤꯔꯣ꯫ ꯑꯗꯨꯒ ꯀꯤ ꯃꯦꯅꯤꯐꯦꯁꯇꯦꯁꯟꯀꯣ, ꯃꯦꯖꯔ ꯑꯣꯏꯕ ꯂꯩꯔꯒꯗꯤ ꯇꯧꯕꯤꯌꯣꯀꯣ꯫ ꯀꯤ ꯃꯦꯅꯤꯐꯦꯁꯇꯦꯁꯟꯁꯦ ꯃꯦꯖꯔ ꯑꯣꯏꯕ ꯍꯥꯏꯔꯒꯗꯤ ꯑꯩꯒꯤ ꯖꯣꯕꯀꯤꯅꯦꯅ ꯈꯜꯂꯁꯦ, ꯑꯗꯒꯤ ꯃꯦꯖꯔ ꯑꯦꯛꯖꯥꯝꯁꯀꯨꯝꯕ ꯀꯩꯒꯨꯝꯕ ꯂꯩꯌꯦꯅ ꯈꯜꯂꯁꯦꯀꯣ꯫ ꯍꯥꯏꯗꯤ ꯀꯤ ꯃꯦꯅꯤꯐꯦꯁꯇꯦꯁꯟꯁꯦ ꯐꯖꯅꯀꯣ, ꯌꯥꯝꯅ ꯄꯥꯋꯔꯐꯨꯜ ꯑꯣꯏꯕꯅꯤꯀꯣ ꯁꯤꯃꯗꯤꯀꯣ꯫ ꯑꯗꯨ ꯇꯧꯕꯤꯌꯨꯀꯣ꯫ ꯑꯗꯨꯒ ꯆꯦꯛꯁꯤꯅ ꯂꯩꯅꯀꯣ, ꯗꯦꯐꯤꯅꯦꯠꯂꯤ ꯍꯥꯏꯗꯤ ꯑꯩꯒꯤ ꯇꯥꯔꯒꯦꯠ ꯑꯣꯔ ꯅꯠꯇ꯭ꯔꯒ ꯑꯩꯒꯤ ꯗꯤꯖꯥꯌꯔ ꯑꯃꯥꯎꯟꯠꯀꯨꯝꯕ ꯀꯩꯒꯨꯝꯕ ꯂꯩꯔꯒꯗꯤ ꯑꯗꯨꯗꯨꯃꯁꯨ ꯇꯧꯕ ꯌꯥꯔꯦꯀꯣ꯫ ꯑꯗꯨꯒ ꯑꯇꯩ ꯑꯇꯩ ꯑꯩꯈꯣꯏꯅ ꯍꯥꯏꯗꯤ ꯊꯥꯁꯤꯗ ꯇꯧꯕ ꯗꯤꯀ꯭ꯂꯇꯔ ꯀꯣ, ꯑꯃꯅꯀꯣ, ꯗꯤꯀ꯭ꯂꯇꯔ ꯍꯥꯏꯅ ꯍꯥꯏꯔꯛꯑꯒꯗꯤ ꯑꯩꯒꯤ ꯁꯦꯠꯅꯗꯕ ꯈꯣꯠꯇꯕ ꯐꯤꯔꯣꯟꯒꯨꯝꯕ ꯀꯩꯒꯨꯝꯕ ꯌꯥꯝ ꯂꯩꯔꯒꯗꯤꯀꯣ, ꯑꯗꯨꯗꯣ ꯂꯣꯏꯅꯃꯛ ꯍꯥꯏꯗꯤ ꯁꯨꯗꯣꯛ ꯆꯥꯝꯊꯣꯛ ꯇꯧꯔꯒ ꯍꯥꯏꯗꯤ ꯃꯤꯉꯣꯟꯗ ꯄꯤꯕꯤꯈꯤꯕ, ꯅꯠꯇ꯭ꯔꯒ ꯍꯥꯏꯗꯤ ꯁꯦꯠꯄ ꯌꯥꯗꯕ ꯑꯣꯏꯔꯒꯅ ꯍꯥꯏꯗꯤ ꯂꯪꯊꯣꯛꯈꯤ ꯇꯥꯔꯦ꯫ ꯑꯗꯨ ꯂꯪꯊꯣꯛꯄ ꯃꯇꯝꯗꯁꯨ ꯍꯥꯏꯗꯤ ꯁꯨꯗꯣꯛ ꯆꯥꯝꯊꯣꯛ ꯇꯧꯔꯒ ꯑꯗꯨꯃꯥꯏꯅ ꯇꯧꯔꯒ ꯂꯪꯊꯣꯛꯄꯤꯌꯨꯀꯣ꯫ ꯑꯗꯨꯗꯨꯃꯁꯨ ꯂꯩꯔꯦꯀꯣ꯫ ꯑꯗꯨꯒ ꯈꯣꯡꯎꯞ ꯀꯥꯏꯅ ꯍꯥꯏꯔꯁꯤꯅꯦ, ꯈꯣꯡꯎꯞꯁꯨ ꯀꯩꯁꯨ ꯂꯩꯅꯀꯣ, ꯇꯣꯡꯅꯗꯕ ꯈꯣꯡꯎꯞꯀꯁꯤꯗ ꯑꯩꯈꯣꯏ ꯁꯨꯝ ꯅꯝꯁꯤꯜꯂ ꯑꯗꯨꯝ ꯂꯣꯏ ꯊꯝꯅꯗ꯭ꯔꯥ? ꯑꯗꯨꯒꯤ ꯄꯥꯔꯠꯇꯨꯃꯁꯨ ꯑꯗꯨꯃꯥꯏꯅ ꯇꯧꯔꯣꯀꯣ꯫ ꯑꯗꯩ ꯈ꯭ꯔꯤꯁꯇꯦꯜ ꯆꯥꯔꯖ ꯇꯧꯕ ꯈꯣꯠꯄ ꯑꯃ ꯑꯃ ꯑꯗꯨꯝꯕ ꯃꯌꯥꯝꯁꯨ ꯂꯣꯏ ꯇꯧꯕꯤꯕ ꯌꯥꯏꯀꯣ꯫ ꯈ꯭ꯔꯤꯁꯇꯦꯜ ꯆꯥꯔꯖ ꯇꯧꯕ ꯍꯥꯏꯗꯤ ꯑꯩꯈꯣꯏꯅ ꯁꯤꯔꯤꯕ ꯈ꯭ꯔꯤꯁꯇꯦꯜꯁꯀꯨꯝꯕ ꯀꯩꯒꯨꯝꯕ ꯂꯩꯔꯒꯗꯤ ꯁꯦꯂꯦꯅꯥꯏꯠꯀꯤ ꯕꯣꯜ ꯅꯠꯇ꯭ꯔꯒ ꯄ꯭ꯂꯦꯠꯀꯨꯝꯕꯗ ꯍꯥꯏꯇꯥꯔꯦꯀꯣ, ꯍꯥꯏꯗꯤ ꯐꯖꯅ ꯆꯥꯝꯊꯣꯛꯑꯅꯤ꯫ ꯀꯃꯥꯏꯅ ꯀ꯭ꯂꯦꯟꯁ ꯇꯧꯗꯣꯏꯅꯣ ꯍꯥꯏꯔꯛꯄꯁꯨ ꯑꯗꯨꯝ ꯌꯥꯎꯋꯦꯀꯣ꯫ ꯑꯗꯣ ꯀꯃꯥꯏꯅ ꯀ꯭ꯂꯦꯟꯁ ꯇꯧꯒꯗꯕꯅꯣ ꯑꯩ ꯑꯗꯨꯁꯨ ꯍꯥꯏꯐꯦꯠꯇꯪ ꯎꯠꯆꯔꯛꯀꯦꯀꯣ ꯃꯌꯥꯝꯗ, ꯍꯥꯏꯗꯤ ꯀꯔꯝꯕ ꯃꯑꯣꯡꯗ ꯀꯃꯥꯏꯅ ꯇꯧꯒꯗꯒꯦ ꯍꯥꯏꯕꯗꯣ꯫ ꯑꯗꯣ ꯉꯁꯥꯏꯒꯤ ꯑꯩꯈꯣꯏꯒꯤ ꯈ꯭ꯔꯤꯁꯇꯦꯜ ꯀ꯭ꯂꯦꯟꯖꯤꯡꯁꯦꯀꯣ, ꯍꯥꯏꯗꯤ ꯑꯩ ꯁꯤꯗ ꯂꯩꯔꯦꯀꯣ, ꯑꯩꯒꯤ ꯕ꯭ꯔꯦꯁꯂꯦꯠꯁꯦꯀꯣ, ꯕ꯭ꯔꯦꯁꯂꯦꯠ ꯑꯗꯨꯝ ꯑꯅꯤ ꯑꯣꯏꯒꯦꯔꯥ ꯑꯍꯨꯝ ꯑꯣꯏꯒꯦꯔꯥ ꯑꯩꯅ ꯁꯤꯕ ꯈꯣꯠꯄ ꯃꯌꯥꯝꯁꯦ, ꯑꯗꯨꯗꯣ ꯀꯔꯝꯕ ꯃꯑꯣꯡꯗ, ꯍꯥꯏꯗꯤ ꯑꯍꯥꯟꯕꯗ ꯏꯁꯤꯡ ꯑꯁꯦꯡꯕꯗ ꯂꯣꯏ ꯆꯥꯝꯊꯣꯛꯄꯤꯔꯅꯤꯀꯣ꯫ ꯏꯁꯤꯡ ꯑꯁꯦꯡꯕꯗ ꯆꯥꯝꯊꯣꯛꯑ ꯃꯇꯨꯡꯗ ꯀꯃꯥꯏꯅ ꯇꯧꯒꯗꯒꯦ ꯍꯥꯏꯔꯒ, ꯁ꯭ꯃꯖꯤꯡ ꯀꯥꯏꯅ ꯍꯥꯏꯔꯦꯀꯣ, ꯑꯩꯈꯣꯏꯅ ꯙꯨꯞꯁꯦꯀꯣ, ꯑꯩꯈꯣꯏꯅ ꯙꯨꯞ ꯑꯃ ꯄꯥꯏꯔꯒ ꯍꯥꯏꯗꯤ ꯃꯥꯏ ꯃꯩꯈꯨ ꯃꯌꯥꯝꯗꯣ ꯂꯣꯏꯅꯃꯛ ꯁꯤꯗ ꯀꯩꯅꯣ ꯇꯧꯔꯅꯤꯗꯅꯀꯣ꯫ ꯑꯗꯨꯒ ꯍꯥꯏꯗꯤ ꯁꯤꯁꯦ ꯑꯩꯈꯣꯏꯒꯤ ꯁꯦꯂꯦꯅꯥꯏꯠꯀꯣ, ꯁꯦꯂꯦꯅꯥꯏꯠ ꯍꯥꯏꯅ ꯍꯥꯏꯔꯛꯑꯒꯗꯤ ꯁꯤ ꯂꯩꯁꯦꯀꯣ꯫ ꯍꯥꯏꯗꯤ ꯁꯤ ꯄ꯭ꯂꯦꯠ ꯃꯆꯥꯅꯤꯀꯣ, ꯁꯦꯂꯦꯅꯥꯏꯠꯀꯤ ꯕꯣꯜꯁꯨ ꯂꯩꯕꯅꯤꯀꯣ꯫ ꯕꯣꯜꯁꯨ ꯑꯗꯨꯝ ꯑꯩꯈꯣꯏ ꯁ꯭ꯇꯣꯔꯗ ꯀꯩꯗ ꯐꯪꯕꯤꯅꯤ, ꯕꯣꯜ ꯑꯆꯧꯕ ꯑꯗꯨꯝ ꯊꯣꯛꯄꯅꯤꯀꯣ ꯍꯧꯖꯤꯛꯀꯥꯟ꯫ ꯑꯗꯣ ꯑꯩ ꯁ꯭ꯇꯣꯔꯗ ꯂꯩꯔꯤꯁꯦ ꯍꯥꯏꯗꯤ ꯑꯗꯨꯝ 400, 500, ꯂꯨꯄꯥ 200, 300 ꯑꯗꯒꯤ ꯍꯧꯕꯁꯨ ꯑꯗꯨꯝ ꯂꯩꯀꯣ ꯁꯦꯂꯦꯅꯥꯏꯠꯁꯦ꯫ ꯑꯗꯨꯒ ꯍꯥꯏꯗꯤ ꯁꯤꯒꯤ ꯃꯑꯣꯡꯗꯅꯤꯀꯣ ꯁꯨꯃꯥꯏꯅ ꯊꯝꯗꯣꯏꯁꯦꯀꯣ꯫ ꯑꯗꯣ ꯁꯨꯃꯥꯏꯅ ꯊꯝꯒꯦꯔꯥ, ꯑꯗꯨꯒ ꯍꯥꯏꯗꯤ ꯌꯨꯝꯁꯤꯗ ꯍꯥꯏꯗꯤ ꯑꯩꯈꯣꯏ ꯃꯉꯥ ꯇꯔꯨꯛ ꯂꯩꯌꯦ, ꯍꯥꯏꯗꯤ ꯁꯤꯗ ꯉꯁꯥꯏꯒꯤ ꯕ꯭ꯔꯦꯁꯂꯦꯠ ꯃꯉꯥ ꯇꯔꯨꯛꯇꯣ ꯆꯜꯂꯛꯑꯣꯏꯅ ꯈꯜꯂꯁꯦꯕ꯫ ꯁꯤꯒꯤ ꯃꯊꯛꯁꯤꯗ ꯂꯤꯛꯂꯤꯒꯤ ꯇꯦꯡꯀꯣꯠ ꯑꯃ ꯍꯥꯞꯄꯦꯗꯅꯀꯣ, ꯂꯤꯛꯂꯤ ꯇꯦꯡꯀꯣꯠꯇꯣ ꯑꯗꯨꯝ ꯑꯩ ꯐꯦꯃꯤꯂꯤꯒꯤ ꯈ꯭ꯔꯤꯁꯇꯜꯁ ꯃꯌꯥꯝꯗꯣ ꯂꯣꯏꯅꯃꯛ ꯍꯥꯞꯆꯤꯜꯂꯒ ꯈꯣꯠꯆꯤꯜꯂꯒ ꯑꯗꯨꯗꯨꯃꯁꯨ ꯇꯧꯕꯤꯕ ꯌꯥꯔꯦꯀꯣ꯫ ꯁꯤꯒꯤ ꯄꯥꯔꯠꯁꯤꯃꯁꯨ ꯂꯩꯔꯦꯀꯣ꯫ ꯑꯩꯈꯣꯏꯅ ꯍꯥꯏꯗꯤ ꯈ꯭ꯔꯤꯁꯇꯜ ꯀ꯭ꯂꯦꯟꯖꯤꯡ, ꯑꯗꯒꯤ ꯁꯝꯅ ꯍꯥꯏꯔꯕꯗ ꯕꯣꯇꯜꯁꯀꯣ, ꯕꯣꯇꯜꯁ ꯍꯥꯏꯗꯤ ꯂꯤꯛꯂꯤꯒꯤ ꯄ꯭ꯂꯥꯁꯇꯤꯛꯀꯤ ꯕꯣꯇꯜꯁꯀꯨꯝꯕ ꯀꯩꯒꯨꯝꯕ ꯂꯧꯔꯦꯅꯀꯣ꯫ ꯑꯗꯣ ꯁꯤꯒꯤ ꯏꯁꯤꯡꯁꯦꯀꯣ, ꯍꯥꯏꯗꯤ ꯅ꯭ꯌꯨ ꯃꯨꯟꯒꯤ ꯏꯁꯤꯡꯁꯤꯅ ꯀꯔꯤꯗ ꯁꯤꯖꯤꯟꯅꯒꯅꯣ ꯍꯥꯏ ꯀꯥꯟꯁꯤꯗꯀꯣ, ꯃꯊꯪꯁꯦ ꯆꯩꯔꯥꯎꯕ ꯅꯨꯃꯤꯠꯅꯤꯅꯀꯣ, ꯑꯗꯨ ꯍꯥꯏꯗꯤ ꯁꯨꯡꯁꯣꯏ ꯁꯣꯏꯗꯅ ꯊꯝꯕꯤꯔꯣ ꯁꯤꯁꯤꯃꯗꯤ꯫ ꯆꯩꯔꯥꯎꯕ ꯅꯨꯃꯤꯠ ꯍꯥꯏꯅ ꯍꯥꯏꯔꯒꯗꯤ ꯑꯅꯧꯕ ꯕꯤꯒꯤꯅꯤꯡꯅꯤꯅ ꯑꯃꯨꯛꯀꯣ꯫ ꯑꯗꯣ ꯉꯁꯥꯏꯒꯤ ꯁꯤꯒꯤ ꯏꯁꯤꯡꯒꯤ ꯀꯩꯅꯣꯁꯦ, ꯃꯄꯥꯟꯗ ꯆꯥꯔꯖ ꯇꯧꯔꯝꯕ ꯏꯁꯤꯡꯁꯦ ꯑꯩ ꯏꯃꯨꯡ ꯃꯅꯨꯡ ꯁꯤꯠꯇꯣꯛ ꯈꯣꯠꯇꯣꯛꯄ ꯑꯃ ꯑꯃ ꯂꯩꯔꯦꯅꯀꯣ, ꯑꯗꯨꯒ ꯏꯔꯨꯖꯕꯗꯁꯨ ꯈꯤꯇꯪ ꯈꯤꯇꯪ ꯍꯥꯞꯄꯁꯦ, ꯏꯃꯨꯡꯒꯤ ꯐꯦꯃꯤꯂꯤ ꯃꯦꯝꯕꯔꯁꯀꯤ ꯍꯥꯏꯗꯤ ꯈꯤꯇꯪ ꯃꯈꯨꯝ ꯑꯃꯃꯝꯇꯪ ꯑꯣꯏꯇꯥꯔꯒꯁꯨ ꯑꯗꯨꯃꯁꯨ ꯍꯥꯞꯄꯤꯔꯁꯦꯀꯣ꯫ ꯑꯗꯣ ꯑꯩꯈꯣꯏꯅ ꯇꯧꯕ ꯌꯥꯕꯁꯦꯀꯣ ꯃꯌꯥꯝ ꯑꯃꯗꯤ ꯂꯩꯈ꯭ꯔꯦꯀꯣ꯫ ꯑꯗꯣ ꯈꯔ ꯍꯥꯏꯇꯥꯔꯦꯀꯣ, ꯃꯃꯥꯡꯗ ꯑꯗꯨꯝ ꯄ꯭ꯔꯦꯛꯇꯤꯁ ꯇꯧꯔꯛꯄ ꯖꯔꯅꯦꯜ ꯏꯕ ꯈꯣꯠꯄ ꯍꯥꯏꯔꯁꯤꯅꯦꯀꯣ, ꯑꯩꯅ ꯄꯥꯝꯃꯤꯕ ꯈꯣꯠꯂꯤꯕ ꯃꯌꯥꯝꯁꯦ ꯂꯣꯏꯅ ꯄ꯭ꯔꯦꯖꯦꯟ ꯇꯦꯟꯁꯇ ꯏꯗꯣꯏꯅꯦ, ꯐꯪꯗ꯭ꯔꯤꯕ ꯄꯣꯠꯁꯨ ꯐꯪꯉꯦꯅ ꯑꯗꯨꯃꯥꯏꯅ ꯇꯧꯔꯒꯅꯦꯕ ꯏꯗꯣꯏꯁꯦꯀꯣ꯫ ꯑꯗꯨꯗꯨꯃꯁꯨ ꯇꯧꯕꯤꯕ ꯌꯥꯔꯦꯀꯣ ꯑꯩꯈꯣꯏꯒꯤ ꯍꯌꯦꯡꯒꯤ ꯅꯨꯃꯤꯠꯁꯤꯗꯀꯣ꯫ ꯑꯗꯨꯒ ꯂꯥꯁ ꯑꯣꯏꯅ ꯑꯩꯅ ꯍꯥꯏꯖꯒꯗꯕꯗꯤ ꯀꯩꯅꯣ ꯍꯥꯏ ꯀꯥꯟꯁꯤꯗ, ꯋꯥꯈꯜ ꯅꯨꯡꯉꯥꯏꯅ ꯂꯩꯌꯨꯀꯣ, ꯌꯥꯝ ꯄꯣꯖꯤꯇꯤꯚ ꯑꯣꯏꯅ ꯂꯩꯌꯣ꯫ ꯍꯥꯏꯗꯤ ꯆꯍꯤ ꯍꯧꯗꯣꯔꯕꯅꯦ ꯍꯥꯏꯇꯥꯔꯦꯀꯣ, ꯆꯍꯤ ꯍꯧꯗꯣꯔꯕꯅꯤꯅ ꯑꯣꯜꯃꯣꯁ ꯍꯥꯏꯗꯤ ꯅ꯭ꯌꯨ ꯕꯤꯒꯤꯅꯤꯡ, ꯅ꯭ꯌꯨ ꯆꯦꯞꯇꯔ ꯍꯥꯏꯗꯨꯅꯦꯕꯀꯣ꯫ ꯄꯣꯖꯤꯇꯤꯚ ꯑꯣꯏꯅ ꯂꯩꯕꯗꯣ ꯉꯁꯤꯒꯤ ꯅꯨꯃꯤꯠꯁꯦꯀꯣ, ꯍꯥꯏꯗꯤ ꯑꯩꯈꯣꯏꯒꯤ ꯊꯥꯁꯤꯒꯨꯝꯕ, ꯄꯨꯔꯅꯤꯃꯥꯒꯨꯝꯕ ꯀꯩꯒꯨꯝꯕ ꯂꯥꯛꯄ ꯃꯇꯝꯗꯀꯣ, ꯍꯥꯏꯗꯤ ꯑꯦꯅꯔꯖꯤꯁꯦ ꯌꯥꯝꯅ ꯂꯣ ꯐꯤꯜ ꯇꯧꯕ ꯈꯣꯠꯄ ꯑꯗꯨꯝ ꯇꯧꯒꯅꯤꯀꯣ꯫ ꯉꯔꯥꯡꯗꯒꯤ ꯁꯨꯝ ꯚꯤꯗꯤꯑꯣꯁꯦ ꯑꯗꯨꯝ ꯌꯦꯡꯕ ꯑꯗꯨꯝ ꯍꯥꯏꯕꯤꯔꯝꯃꯣꯕ ꯑꯗꯨꯝ, ꯍꯥꯏꯗꯤ ꯉꯔꯥꯡꯗꯒꯤ ꯍꯥꯏꯗꯤ ꯋꯥꯈꯜꯁꯦ ꯌꯥꯝ ꯅꯨꯡꯉꯥꯏꯇꯕ ꯅꯠꯇ꯭ꯔꯒ ꯏꯁꯥꯁꯦ ꯀꯤꯕ, ꯔꯤꯖꯟ XYZ ꯑꯃ ꯅꯠꯇ꯭ꯔꯒ ꯑꯃ, ꯍꯥꯏꯗꯤ ꯊꯋꯥꯏ ꯅꯨꯡꯉꯥꯏꯇꯕ ꯈꯣꯠꯇꯕ ꯑꯗꯨꯝ ꯈꯤꯇꯪ ꯐꯥꯎꯕ ꯑꯗꯨꯝ ꯐꯥꯎꯒꯟꯒꯅꯤꯕ꯫ ꯑꯗꯨꯅ ꯁꯤ ꯃꯌꯥꯝꯁꯦ ꯑꯩ ꯈꯟꯕ ꯌꯥꯗꯦꯀꯣ, ꯋꯥꯈꯜ ꯅꯨꯡꯉꯥꯏꯅ ꯂꯩꯇ ꯌꯥꯗꯦꯀꯣ, ꯈꯣꯠꯇ ꯌꯥꯗꯦꯀꯣ ꯍꯥꯏꯅ ꯈꯜꯂꯒ ꯑꯗꯨꯃꯥꯏꯅ ꯇꯧꯔꯒ ꯉꯁꯤꯒꯤ ꯅꯨꯃꯤꯠꯁꯦ ꯍꯥꯏꯇꯥꯔꯦ, ꯉꯁꯤꯒꯤ ꯅꯨꯃꯤꯠ, ꯍꯌꯦꯡꯒꯤ ꯅꯨꯃꯤꯠ, ꯍꯪꯆꯤꯠꯀꯤ ꯅꯨꯃꯤꯠꯀꯣ, ꯍꯧꯒꯠꯂꯛꯄ ꯃꯌꯥꯝꯁꯦ ꯌꯥꯝ ꯄꯣꯖꯤꯇꯤꯚ ꯑꯣꯏꯅ ꯑꯗꯨꯃꯥꯏꯅ ꯇꯧꯔꯒ ꯂꯩꯕꯤꯕ ꯋꯥꯈꯜꯁꯦꯀꯣ꯫ ꯍꯥꯏꯗꯤ ꯑꯦꯅꯤ ꯀꯩꯅꯣꯃ XYZ region ꯑꯃ ꯂꯥꯛꯑꯦꯅ ꯈꯜꯂꯁꯦꯕ, ꯑꯩ ꯊꯋꯥꯏ ꯅꯨꯡꯉꯥꯏꯇꯅꯕ꯫ ꯑꯗꯣ ꯉꯁꯥꯏꯒꯤ ꯍꯥꯏꯗꯤ ꯑꯩꯅ ꯁꯨꯝ ꯍꯥꯏꯈꯤꯕꯁꯦ ꯅꯤꯡꯁꯤꯡꯕꯤꯌꯣꯕ ꯍꯥꯏꯇꯥꯔꯦ꯫ ꯑꯩ ꯁꯨꯃꯥꯏꯅ ꯂꯩꯕ ꯌꯥꯗꯦꯀꯣ, ꯍꯥꯏꯗꯤ ꯑꯩ ꯄꯣꯖꯤꯇꯤꯚ ꯁ꯭ꯇꯥꯔꯠ ꯑꯃ ꯇꯧꯔꯒ ꯍꯟꯗꯛꯀꯤ ꯆꯍꯤꯁꯦ ꯍꯧꯒꯗꯕꯅꯦ ꯄꯣꯖꯤꯇꯤꯚꯤꯇꯤꯒ ꯂꯣꯏꯅꯅ꯫ ꯑꯗꯨꯅ ꯁꯤ ꯂꯩꯅꯀꯣ, ꯑꯩꯈꯣꯏꯒꯤ ꯋꯥꯈꯜꯂꯣꯟꯗꯁꯨ ꯌꯥꯝ ꯂꯩꯔꯦꯕ ꯑꯃꯨꯛꯀ, ꯍꯥꯏꯗꯤ ꯁ꯭ꯇ꯭ꯔꯦꯁ, ꯑꯦꯟꯖꯥꯏꯇꯤ ꯀꯔꯤ ꯀꯔꯥ ꯍꯥꯏꯁꯦ ꯊꯥꯏꯅꯗꯤ ꯀꯩꯁꯨ ꯀꯩꯝꯇ ꯂꯩꯅꯔꯝꯗꯦꯅ, ꯍꯧꯖꯤꯛꯇꯤ ꯍꯥꯏꯗꯤ ꯃꯤ ꯈꯨꯗꯤꯡꯒꯤ ꯁ꯭ꯇ꯭ꯔꯦꯁ, ꯗꯤꯄ꯭ꯔꯦꯁꯟꯁ, ꯑꯦꯟꯖꯥꯏꯇꯤ ꯀꯔꯤ ꯀꯔꯥꯁꯦ ꯍꯥꯏꯗꯤ ꯅꯣꯔꯃꯦꯜ ꯑꯣꯏꯅ ꯀꯩꯅꯣ ꯇꯧꯅꯔꯦꯅꯀꯣ꯫ ꯑꯗꯨꯅ ꯂꯩꯍꯟꯒꯦ ꯂꯩꯍꯜꯂꯣ, ꯑꯩꯈꯣꯏ ꯈꯨꯠꯇꯁꯨ ꯌꯥꯝ ꯂꯩꯀꯣ꯫ ꯑꯗꯨꯗꯨꯅ ꯑꯩꯈꯣꯏꯅ ꯌꯥꯔꯤꯉꯩ ꯍꯥꯏꯗꯤ ꯄꯣꯖꯤꯇꯤꯚꯀꯨꯝꯕ ꯑꯣꯏꯕꯤꯌꯨꯀꯣ꯫ ꯑꯗꯣ ꯚꯤꯗꯤꯑꯣꯁꯦ ꯑꯩꯅ ꯁꯦꯝꯕꯁꯦ ꯉꯁꯥꯏ ꯑꯩꯅ ꯍꯥꯏꯗꯤ ꯇꯧꯕ ꯈꯣꯠꯄ ꯑꯃ ꯑꯃ ꯂꯩꯅꯀꯣ, ꯍꯥꯏꯗꯤ ꯑꯦꯟꯇꯤ ꯀ꯭ꯂꯣꯛꯋꯥꯏꯁꯇ ꯇꯧꯕꯗꯣ ꯒ꯭ꯌꯥꯟ ꯇꯥꯗꯕꯁꯨ ꯌꯥꯎꯋꯦꯀꯣ꯫ ꯑꯗꯣ ꯑꯩꯅ ꯁꯨꯃꯥꯏꯅ ꯗꯥꯏꯔꯦꯛꯂꯤ ꯑꯗꯨꯝ ꯁꯛ ꯑꯣꯜꯂꯒ ꯁꯨꯃꯥꯏꯅ ꯇꯧꯔ ꯁꯦꯝꯃꯦꯀꯣ, ꯍꯥꯏꯗꯤ ꯄꯣꯠꯁꯦ ꯄꯥꯏꯔꯒ ꯁꯨꯃꯥꯏꯅ ꯍꯥꯏꯗꯤ ꯎꯜꯇꯥ ꯁꯥꯏꯠꯇ ꯑꯗꯨꯃꯥꯏꯅ ꯎꯪꯉꯒ ꯍꯥꯏꯗꯤ ꯑꯩꯒꯤ ꯉꯁꯥꯏꯒꯤ ꯊꯨꯝꯗꯣ ꯐꯖꯅ ꯈꯨꯠ ꯍꯥꯝꯗꯣꯛ ꯈꯣꯠꯇꯣꯛꯑꯒ ꯂꯩꯅꯀꯣ꯫ ꯍꯥꯝꯃꯤ ꯃꯇꯝꯗꯁꯨ ꯂꯩꯅꯀꯣ, ꯋꯥꯈꯜꯁꯤꯗ ꯈꯜꯂꯣꯀꯣ, ꯑꯩꯉꯣꯟꯗꯒꯤ ꯐꯠꯇꯕ ꯈꯣꯠꯇꯕ ꯂꯩꯔꯤꯕ ꯃꯌꯥꯝ, ꯃꯤꯅ ꯌꯦꯡꯁꯤꯟꯕ ꯑꯣꯏꯔꯣ, ꯑꯩꯒꯤ ꯗꯥꯎ ꯌꯥꯗꯕ ꯑꯣꯏꯔꯣ, ꯑꯩꯒꯤ ꯍꯦꯜꯊ ꯏꯁꯨꯁ ꯑꯣꯏꯔꯣ, ꯑꯗꯨꯝꯕ ꯃꯌꯥꯝꯗꯣ ꯂꯣꯏ ꯆꯠꯈꯔꯦ ꯍꯥꯏꯅ ꯈꯜꯂꯒ ꯑꯗꯨꯃꯥꯏꯅ ꯇꯧꯔ ꯇꯧꯕꯤꯌꯨꯀꯣ꯫ ꯑꯗꯨ ꯁꯤꯗ ꯂꯩꯔꯦꯀꯣ, ꯑꯩꯈꯣꯏꯒꯤ ꯍꯟꯗꯛꯀꯤ ꯑꯣꯏꯅ ꯀꯩꯅꯣ, ꯂꯥꯁꯀꯤ ꯊꯥꯁꯤ ꯅꯨꯃꯤꯠꯀꯤ ꯇꯧꯒꯗꯕꯁꯦꯀꯣ ꯃꯌꯥꯝ꯫ Thank you.